ꯇꯣꯝꯕꯤ ꯕꯤꯕꯤꯅ ꯎꯄꯥꯏ ꯀꯔꯤ ꯂꯩꯔꯤꯕꯒꯦ ꯍꯥꯏꯅ ꯈꯟꯕꯗ ꯎꯗ꯭ꯔꯦ꯫ ꯁꯗꯤꯌꯥꯗ ꯂꯩꯈ꯭ꯔꯕ ꯃꯆꯥꯅꯨꯄꯤ ꯑꯗꯨꯒꯤ ꯃꯅꯥꯛꯇ ꯆꯠꯄꯗ ꯃꯇꯥꯈ꯭ꯔꯦ꯫ ꯒꯣꯄꯥꯟꯗ ꯋꯥ ꯑꯁꯤ ꯇꯥꯟꯅꯩ꯫ ꯇꯣꯝꯕꯤ ꯕꯤꯕꯤꯅ, "ꯏꯕꯨꯡꯉꯣ, ꯏꯃꯥꯈꯣꯏ ꯁꯗꯤꯌꯥꯗ ꯅꯆꯟ ꯑꯗꯨꯒꯤ ꯃꯅꯥꯛꯇ ꯆꯠꯂꯒꯦ꯫ ꯏꯃꯥꯒꯤ ꯆꯪꯐꯝ ꯑꯃꯨꯛ ꯂꯩꯇꯔꯦ." ꯒꯣꯄꯥꯟꯗꯤ ꯂꯥꯜꯂꯤ ꯍꯥꯏꯕꯁꯨ ꯉꯝꯗꯦ, ꯆꯠꯈ꯭ꯔꯣ ꯍꯥꯏꯕꯁꯨ ꯍꯥꯏꯅꯤꯡꯗꯦ꯫ ꯆꯠꯄꯅ ꯆꯨꯝꯃꯤ ꯍꯥꯏꯔꯒ ꯑꯇꯩ ꯊꯣꯏꯗꯣꯛꯄ ꯍꯥꯏꯗꯦ꯫ ꯇꯤꯟꯅꯔꯨꯕ ꯁꯪꯒ ꯇꯧꯁꯤꯜꯂꯨꯕ ꯊꯕꯛ ꯑꯣꯏꯕꯒꯤ ꯀꯨꯟꯖꯣ ꯑꯁꯤꯕꯨ ꯃꯇꯝ ꯑꯁꯤ ꯌꯥꯝꯅ ꯌꯥꯎꯍꯟꯅꯤꯡꯈ꯭ꯔꯦ꯫ ꯀꯔꯤꯒꯤ ꯃꯥꯅ ꯑꯗꯨꯛ ꯌꯥꯝꯅ ꯌꯥꯎꯍꯟꯅꯤꯡꯉꯤꯕ? ꯃꯗꯨꯁꯨ ꯃꯥꯅ ꯈꯜꯂꯨꯗꯦ꯫ ꯌꯥꯎꯔꯨꯕꯒꯤ ꯒꯣꯄꯥꯟꯗ ꯖꯍꯦꯔꯥꯗ ꯀꯔꯤ ꯀꯥꯟꯅꯔꯨꯈꯤꯒꯗꯒꯦ ꯃꯗꯨꯗꯤ ꯑꯩꯈꯣꯏꯁꯨ ꯈꯪꯗꯦ꯫ ꯌꯥꯗꯕꯒꯤ ꯇꯧꯕꯅꯤ꯫ ꯖꯍꯦꯔꯥ ꯀꯨꯟꯖꯣ ꯑꯅꯤ ꯑꯁꯤꯗꯤ ꯃꯥꯗꯤ ꯊꯣꯏꯗꯣꯛꯅ ꯊꯨꯡꯍꯟꯅꯤꯡꯕꯁꯨ ꯂꯩꯇꯦ꯫ ꯑꯗꯨꯒ ꯖꯍꯦꯔꯥ ꯑꯁꯤꯁꯨ ꯀꯨꯟꯖꯕꯤꯍꯥꯔꯤꯒꯤꯗꯃꯛ ꯃꯄꯣꯛ ꯑꯁꯤꯃꯒꯤ ꯃꯥꯡꯈ꯭ꯔꯒꯦ ꯍꯥꯏꯕꯗꯤ ꯆꯞ ꯌꯨꯡꯂꯤꯕꯅꯤ꯫ ꯑꯗꯨꯒ ꯀꯨꯟꯖꯣꯒꯤ ꯃꯈꯣꯡ ꯍꯥꯝꯗꯨꯅ ꯁꯦꯕꯥ ꯑꯃ ꯇꯧꯈ꯭ꯔꯒꯦ ꯍꯥꯏꯕꯗꯤ ꯃꯥꯒꯤ ꯊꯃꯣꯏꯗ ꯃꯃꯤ ꯇꯥꯗꯦ꯫ ꯑꯗꯨ ꯑꯣꯏꯔꯕꯗꯤ ꯃꯆꯦꯒꯤ ꯃꯅꯥꯛꯇ ꯃꯥꯅ ꯆꯠꯁꯤ ꯍꯥꯏꯕꯗ ꯃꯥꯅ ꯆꯠꯁꯤ ꯍꯥꯏꯗꯨꯅ ꯍꯧꯗꯣꯛꯀꯗꯕꯅꯤ꯫ ꯖꯍꯦꯔꯥ ꯑꯁꯤ ꯃꯆꯦꯒꯤ ꯃꯅꯥꯛꯇ ꯆꯠꯅꯤꯡꯗꯦ꯫ ꯖꯍꯦꯔꯥ ꯁꯗꯤꯌꯥꯗ ꯈꯔꯇ ꯆꯠꯅꯤꯡꯗꯕ ꯅꯠꯇꯦ, ꯌꯥꯝꯅꯃꯛ ꯆꯠꯅꯤꯡꯈꯤꯗꯔꯦ꯫ ꯃꯃꯥꯁꯨ ꯆꯠꯅꯤꯡꯗꯦ꯫ ꯃꯔꯩꯕꯥꯛ ꯃꯔꯨꯞ ꯃꯄꯥꯡ ꯄꯨꯝꯕ ꯈꯣꯏꯔꯤ ꯇꯥꯐꯝ ꯃꯅꯤꯄꯨꯔ ꯊꯥꯗꯣꯛꯀꯗꯕꯁꯤ ꯅꯨꯡꯁꯤ꯫ ꯃꯁꯤꯗꯤ ꯃꯤ ꯄꯨꯝꯅꯃꯛ ꯇꯧꯒꯗꯕ ꯉꯥꯛꯇꯅꯤ꯫ ꯖꯍꯦꯔꯥꯒꯤꯗꯤ ꯃꯗꯨꯁꯨ ꯂꯩꯔꯝꯒꯅꯤ꯫ ꯑꯗꯨꯕꯨ ꯃꯁꯤꯅ ꯃꯔꯨꯗꯤ ꯅꯠꯇꯦ꯫ ꯆꯠꯅꯤꯡꯗꯦ ꯍꯥꯏꯅ ꯃꯕꯨꯛꯅ ꯅꯤꯡꯕꯇ ꯅꯠꯇꯅ ꯃꯁꯤꯅ ꯊꯣꯛꯅ ꯍꯥꯏꯔꯦ꯫ "ꯏꯃꯥ, ꯁꯗꯤꯌꯥꯁꯤ ꯆꯠꯂꯒꯨꯝꯁꯤꯕ?" ꯃꯃꯥꯅ, "ꯏꯕꯦꯝꯃ, ꯅꯄꯥꯅ ꯌꯨꯝ ꯏꯪꯈꯣꯜ ꯊꯅꯝꯃꯤ꯫ ꯂꯥꯏꯔꯕꯅꯤꯅ ꯏꯅꯥꯛ ꯈꯨꯟꯕꯒꯤ ꯃꯔꯜ ꯂꯧꯁꯤꯟ ꯆꯥꯕꯗ ꯃꯃꯜ ꯁꯔꯨꯛ ꯀꯌꯥ ꯍꯦꯟꯈ꯭ꯔꯦ꯫ ꯏꯄꯥꯒꯤ ꯏꯃꯥꯒꯤ ꯏꯪꯈꯣꯜꯅꯤ, ꯌꯨꯝꯅꯤ꯫ ꯑꯩꯁꯨ ꯏꯄꯨꯔꯣꯏꯕꯒꯤꯅꯤ, ꯑꯩꯒꯤꯅꯤ꯫ ꯅꯪꯒꯨꯝ ꯅꯨꯡꯒꯨꯝꯅ ꯇꯥꯟꯕ ꯉꯝꯕ꯭ꯔꯥ? ꯍꯥꯏꯕ ꯉꯝꯗꯔꯦ꯫ ꯅꯕꯨꯡ ꯑꯃ ꯅꯧꯄꯥ ꯑꯃ ꯅꯠꯇꯔꯦ꯫ ꯑꯇꯣꯞꯄ ꯅꯌꯨꯝ ꯏꯪꯈꯣꯜ ꯑꯃꯁꯨ ꯂꯩꯇꯦ꯫ ꯅꯪꯅ ꯆꯠꯂꯣꯏꯗꯕ ꯑꯁꯤꯕꯨ ꯏꯃꯥ ꯈꯟꯐꯝ ꯊꯣꯛꯇꯦ." ꯖꯍꯦꯔꯥꯅ, "ꯏꯃꯥ, ꯊꯧꯕꯥꯟꯗ ꯃꯥ ꯃꯈꯣꯏꯒꯤꯗ ꯆꯠꯂꯁꯤ." ꯃꯃꯥꯅ, "ꯏꯕꯦꯝꯃ, ꯏꯄꯥ ꯏꯄꯨ ꯄꯣꯛꯃꯤꯟꯅꯕꯃꯛꯁꯨ ꯅꯠꯇꯦ꯫ ꯏꯄꯨ ꯄꯣꯛꯄ ꯏꯄꯨꯁꯤꯡ ꯀꯌꯥꯒꯤ ꯃꯃꯥꯡꯗ ꯄꯣꯛꯃꯤꯟꯅꯈꯤꯕꯅꯤ, ꯅꯤꯡꯁꯤꯡꯕ ꯊꯣꯛꯇ꯭ꯔꯕꯅꯤ꯫ ꯄꯣꯛꯄꯗꯒꯤ ꯉꯁꯤ ꯐꯥꯎꯕ ꯇꯣꯠꯅꯔꯛꯄꯁꯨ ꯑꯃꯠꯇ ꯅꯠꯇꯦ꯫ ꯀꯔꯝ ꯆꯪꯂꯨꯒꯗꯒꯦ? ꯅꯨꯡꯁꯤꯔꯝꯒꯅꯤ ꯍꯥꯏꯕ ꯊꯥꯖꯗꯦ꯫ ꯑꯅꯛꯄ ꯂꯩꯖꯃꯟꯗꯗꯨꯅ ꯑꯩꯇꯅ ꯏꯕꯨꯡꯅꯤ ꯏꯄ꯭ꯋꯥꯅꯤ ꯍꯥꯏꯗꯨꯅ ꯌꯥꯅꯖꯔꯨꯕꯗꯅꯤ꯫ ꯈꯜꯂꯨꯔꯅꯨ." ꯖꯍꯦꯔꯥꯅ, "ꯏꯃꯥ, ꯁꯗꯤꯌꯥꯗ ꯆꯠꯂꯒꯨꯝꯁꯤꯕ?" ꯑꯁꯨꯝꯅ ꯀꯟꯅ ꯍꯦꯛ ꯃꯍꯥꯏꯔꯦ꯫ ꯇꯣꯝꯕꯤ ꯕꯤꯕꯤꯅ, "ꯏꯃꯥꯒꯤ ꯏꯕꯦꯝꯃ, ꯏꯃꯥꯅ ꯍꯧꯖꯤꯛ ꯃꯅꯤꯄꯨꯔꯗ ꯂꯩꯒꯗꯕꯁꯨ ꯀꯗꯥꯏꯗꯅꯣ?" ꯑꯁꯤ ꯍꯥꯏꯗꯨꯅ ꯉꯥꯡꯕꯁꯤ ꯇꯥꯔꯒ ꯃꯥꯅꯤ ꯍꯥꯏꯗꯨꯅ ꯍꯦꯛꯇꯃꯛ ꯈꯨꯝꯃꯤ꯫ ꯃꯥꯅꯤ ꯍꯥꯏꯕ ꯈꯣꯟꯊꯣꯛ ꯑꯁꯤ ꯁꯣꯔ ꯍꯣꯟꯇꯣꯛꯄꯗ ꯁꯛꯈꯝꯅꯅ ꯈꯨꯝꯃꯤ꯫ ꯖꯍꯦꯔꯥꯅ ꯑꯁꯤ ꯂꯩ, ꯆꯠꯀꯅꯨꯁꯤ ꯍꯥꯏꯔꯒ ꯁꯣꯔ ꯍꯣꯟꯖꯤꯟꯕꯗ ꯈꯨꯝꯃꯤ꯫ ꯒꯣꯄꯥꯜꯒꯤ ꯃꯕꯨꯛ ꯑꯁꯤ ꯇꯣꯝꯕꯤ ꯕꯤꯕꯤ ꯎꯏ꯫ ꯃꯆꯤꯟꯗꯤ ꯆꯠꯄꯅ ꯐꯩ ꯍꯥꯏ, ꯃꯊ꯭ꯋꯥꯏꯗꯗꯤ ꯌꯥꯅꯤꯡꯗꯦ꯫ ꯄꯨꯝꯅꯃꯛꯅ ꯈꯟꯅꯔꯕꯁꯨ ꯆꯠꯈꯤꯕꯅ ꯐꯩ ꯃꯍꯥꯏꯒꯗꯧꯕ ꯃꯔꯩꯔꯕꯅꯤ꯫ ꯑꯁꯤꯕꯨ ꯒꯣꯄꯥꯜ ꯖꯍꯦꯔꯥ ꯑꯅꯤꯁꯤꯗꯤ ꯃꯊ꯭ꯋꯥꯏꯅ ꯌꯥꯅꯤꯡꯗꯦ꯫ ꯒꯣꯄꯥꯜꯅ ꯌꯥꯅꯤꯡꯗꯕꯗꯤ ꯃꯔꯝ ꯑꯃ ꯂꯩꯔꯦ꯫ ꯖꯍꯦꯔꯥ ꯀꯧꯕꯤ ꯑꯁꯤꯁꯨ ꯀꯨꯟꯖꯣꯅ ꯆꯍꯤ 8 ꯅꯣꯡ ꯇꯥꯗ꯭ꯔꯤꯕ ꯂꯝꯗꯝꯗꯒꯤ ꯈꯧꯒꯪꯅꯅ ꯃꯇꯝ ꯀꯨꯏꯅ ꯅꯣꯡꯗꯣꯟꯗꯒꯤ ꯂꯥꯏꯖ ꯉꯥꯏꯕꯒꯨꯝ ꯉꯥꯏꯖꯔꯛꯄꯅꯤ꯫ ꯅꯤꯡꯖꯕꯒꯤ ꯃꯕꯨꯛ ꯑꯗꯨ ꯄꯦꯟꯖꯅꯕ ꯀꯔꯤꯃꯛ ꯅꯠꯇ꯭ꯔꯕꯁꯨ "ꯖꯍꯦꯔꯥ ꯆꯠꯂꯣ, ꯂꯩꯍꯧꯔꯒꯦꯀꯣ" ꯍꯥꯏꯕ ꯋꯥꯍꯩ ꯑꯁꯤꯇ ꯍꯥꯏꯅꯔꯒ ꯖꯍꯦꯔꯥꯕꯨ ꯃꯅꯤꯄꯨꯔꯗꯒꯤ ꯊꯥꯗꯣꯛꯈ꯭ꯔꯕꯗꯤ ꯑꯩꯒꯤ ꯏꯕꯨꯛ ꯑꯁꯤꯗ ꯄꯦꯟꯈ꯭ꯔꯒꯗꯕꯅꯤ꯫ ꯃꯥꯅ ꯑꯁꯥꯝꯗ ꯆꯠꯈ꯭ꯔꯤꯉꯩꯗ ꯖꯍꯦꯔꯥ ꯀꯧꯕꯤ ꯑꯁꯤꯅ ꯁꯗꯤꯌꯥꯗ ꯍꯧꯖꯤꯛꯃꯛ ꯆꯠꯈ꯭ꯔꯕꯅꯤ꯫ ꯃꯄꯣꯛ ꯑꯁꯤꯃꯒꯤ ꯎꯅꯒꯅꯤ ꯎꯅꯔꯣꯏ ꯈꯪꯗ꯭ꯔꯦꯀꯣ꯫ ꯖꯍꯦꯔꯥ ꯑꯁꯤꯅꯁꯨ ꯂꯩꯁꯥꯕꯤꯅꯤ, ꯀꯅꯥꯒꯨꯝꯕꯗ ꯂꯨꯍꯣꯡꯈꯤꯅꯤꯀꯣ꯫ ꯅꯤꯡꯖꯈ꯭ꯔꯕꯅꯤ꯫ ꯋꯥꯍꯩ ꯑꯃ ꯐꯥꯎꯕ ꯃꯥꯏꯃꯛꯇ ꯍꯥꯏꯔꯕꯁꯨ ꯀꯨꯟꯖꯣꯒꯤ ꯃꯅꯥ ꯇꯥꯈ꯭ꯔꯔꯣꯏꯀꯣ꯫ ꯑꯁꯤꯒꯨꯝꯕ ꯋꯥꯈꯜ ꯑꯁꯤꯃꯇꯗ ꯅꯨꯡꯉꯥꯏꯈꯤꯗꯕꯅ ꯆꯥꯛꯈ꯭ꯔꯦ꯫ ꯒꯣꯄꯥꯜꯅ ꯄꯨꯡꯈꯥꯝ ꯈꯥꯝꯕ ꯉꯝꯗ꯭ꯔꯕꯁꯨ ꯃꯇꯝ ꯈꯔꯗꯗꯤ ꯊꯝꯕꯤꯒꯦ, ꯀꯨꯟꯖꯣꯒ ꯖꯍꯦꯔꯥꯒ ꯎꯅꯍꯟꯈꯤꯒꯦ ꯍꯥꯏꯕꯁꯤ ꯀꯟꯅ ꯍꯦꯛ ꯃꯈꯟꯈ꯭ꯔꯦ꯫ ꯒꯣꯄꯥꯜꯅ, "ꯏꯃꯥꯈꯣꯏ ꯏꯪꯈꯣꯜ ꯌꯨꯝ ꯑꯁꯤꯗꯒꯤ ꯇꯥꯟꯊꯣꯛꯄ ꯑꯁꯤ ꯃꯔꯝ ꯆꯥꯗꯦ꯫ ꯌꯨꯝ ꯏꯪꯈꯣꯜ ꯑꯁꯤ ꯑꯃꯤꯔꯁꯤꯅ ꯂꯧꯕꯁꯨ ꯃꯔꯝ ꯆꯨꯝꯗꯦ꯫ ꯑꯩ ꯃꯣꯛꯀꯗꯃ ꯇꯧꯒꯦ." ꯃꯗꯨꯕꯨ ꯇꯣꯝꯕꯤ ꯕꯤꯕꯤꯅ ꯌꯥꯗꯦ꯫ ꯂꯨꯄꯥ ꯂꯩꯕ ꯃꯤꯒ ꯈꯠꯅꯕꯗ ꯂꯥꯏꯕꯛ ꯐꯔꯕ ꯑꯃꯠꯇꯅ ꯃꯣꯛꯀꯗꯃ ꯑꯗꯨ
ngamba takhidri haina singkanbagum kanthokle. Zehrana tada wamata haizake aikhoibu sumna tawbire haibasi thawbalgi aikhoigi ma mukhoida amukta takpiyu makhoina laktuna aikhoibu konbirabadi chacharoi makhoi ase phawbana aikhoibu manung sikidrabadi tangai phade isigi manakta chatke thoklaba lakani tombi bibi asina khallabasu magi mabung mopasing adunabu mama masagi da sasi tarabadi thawoidabasu leiti aduga kausinduna thamoidabasu maramasi ihu udabani adudi karigi tombi bibina masagi mawasi yaningdabano haibada tombi bibi asi maringjen khai magi manamasing aduga tinaba yadabani tombi bibina yamna leipak masani manamasing adu phatta waithunam lawai masa oina tawi adugumba zat adudi tombi bibi khoidi masakka unaba yaba bonate adunadi mamadi kaya thoina ingangbu ngangi Zehra tana magi mama khoirumgi wa asi ngangi adubu madubu gopana munna tare tombi bibi de yengduna ima wa mata haige sadiya satpa haibasi soidana maksatgani asum tawna hek satpa sidi aikhoisu thawai nungaitre thawalomgi asi ipaw amatadi khangukigeba masimata imana yabiyune asumna haire tombi bibi asina sirage haiba makai yadare Zehrana makhal makhal khalure kari khalubano mamitta mapi taraduna ima tadana ningbas thungjasanu mama khoirumda amuktadi yorusanu kaidobage tombi bibi khumde gopana amukka ima tawbino aibu ima khoina kokhek satkiba tarabadi isana sigi imagi karimata tamba ngamaroidra isan sigi damaktadi aidi pangkhan khalibani yarabadi nomani nidasu panthasi ai amuktadi sasarukige tombi bibi asina yamna wana haire ibungo phare imadi lingjal phatte aduna aigi namasing aduna ne hayeng yakhong thungna nganagani do karina haunabani makhoigi makara tangulabanina aduna tawbani nangna taurabadi imadi satloidabani ibung singado yamna lepak masa ngaktani aikhoina phana satke haiduna su yaroidabani aibu thadoidaba phare imagidi ahal oire kaidawni nasnau pana nungaigadabado khanaro thinthade tada satpiro haina Zehra Gopal ani tanaduna Gopal thawal tana satkre mayum yaude wangkhai kongba kaithel-dagi hotel da saksagi thawal tana numit taramdai da satkre Zehra mama masabu nipa ani na sanghowi numit asida sek saba nipa kuntramuk atoppa sangamada thungi makhoisu Zehra mama masagi wa asitare makhoina sangnatuna layo pangan makhoi khangani aikhoi lei karimata kiruna asumna haiduna wa tawbire imung janglakuna Zehra bu yengnabasu yawi Zehra asi mabukning karina no khangde ngasita unariba mising asibu mabung mawpa oina loina ui numit asige ahing pung 10 taba matam aduaida sekongi konthong achauwaduda nipa mari manga phiru khumduna phamami haiduna sek sabasing aduna grang grang tanare huran bu oira male tumganu haiduna tumnadana mayam du leinare Purnima matung ahum marini konba matam adu thoi thangmai thanbadi phatte haiduna thangmai muthali Zehra mama masa asina Gopana thanamba pakhang ani aduga lona wari saduna phami Gopana sek sabasing adugi makok oiba amada pangan kaga sangan lahanganu haiduna yamna luna masa khaina sinarami Gopandi thawan yaukre somgi khara thengki numidang sandhya matung oina thungki sangkhiduna kok sanguba imung adumaga thoktare yum hangnabada kharasu janjan oiki hangubada Zehra gi ma masing asi amata leiramde kasarda sanyon basaki haire wadi hainadaba yadabanina maram asidi hainare adudi karamnano haiduna khanaraga
ꯂꯥꯛꯄꯗꯤ ꯉꯝꯃꯔꯣꯏ, ꯇꯉꯥꯏ ꯐꯗꯕꯅꯤꯅ ꯃꯃꯥ ꯃꯆꯥꯅ ꯂꯥꯛꯀꯦ ꯍꯥꯏꯔꯕꯗꯤ ꯂꯥꯛꯎ, ꯃꯆꯥꯅꯨꯄꯤꯁꯤꯡꯒ ꯃꯆꯠꯂꯒꯦ ꯍꯥꯏꯕꯁꯨ ꯀꯔꯤꯗꯤ ꯇꯧꯅꯤꯡꯉꯥꯏ ꯂꯩꯇꯕꯅꯤꯅ ꯑꯩꯈꯣꯏꯅ ꯃꯁꯤ ꯃꯇꯧꯔꯣ ꯍꯥꯏꯕꯗꯤ ꯉꯝꯗꯔꯦ꯫ ꯑꯁꯨꯝꯅ ꯍꯥꯏꯅꯔꯦ꯫ ꯒꯣꯄꯥꯜ ꯑꯁꯤ ꯑꯍꯤꯡ ꯑꯗꯨꯗ ꯇꯟꯅ ꯑꯗꯨꯝ ꯀꯥꯔꯛꯏ꯫ ꯉꯥꯔꯤꯌꯥꯟ ꯂꯝꯕꯤ ꯑꯁꯤ ꯆꯤꯡꯒꯣꯟ ꯑꯣꯏꯅ ꯇꯧꯏ ꯍꯥꯏꯕꯒꯤ ꯊꯧꯕꯥꯜ ꯑꯆꯧꯕꯔꯣꯝꯗ ꯂꯥꯛꯏ꯫ ꯑꯁꯣꯝꯗ ꯑꯇꯣꯞꯄ ꯃꯥꯏꯀꯩ ꯑꯣꯏꯅ ꯊꯣꯛꯏ꯫ ꯊꯣꯛꯂꯛꯏꯕ ꯊꯕꯛꯅꯤꯅ ꯃꯔꯤ ꯂꯩꯇ꯭ꯔꯕꯁꯨ ꯍꯥꯏꯗꯕ ꯌꯥꯗꯦ꯫ ꯏꯕꯦꯝꯆꯥ ꯑꯁꯤ ꯉꯁꯤ ꯑꯍꯤꯡ ꯑꯁꯤ ꯇꯨꯝꯕ ꯌꯥꯗꯦ꯫ ꯖꯍꯦꯔꯥ ꯃꯃꯥ ꯃꯆꯥꯒꯤ ꯗꯁꯥ ꯑꯗꯨꯇꯕꯨ ꯈꯟꯕꯗ ꯅꯣꯡꯌꯥꯏ ꯃꯇꯨꯡ ꯄꯨꯡ 2:30 ꯑꯗꯨꯝ ꯇꯥꯔꯦ꯫ ꯃꯥꯒꯤ ꯃꯅꯥꯇꯣꯟꯗ ꯄꯦꯇ꯭ꯔꯣꯜ ꯊꯥꯎ, ꯀꯦꯔꯣꯁꯤꯟꯒꯨꯝꯕ ꯃꯅꯝ ꯑꯃ ꯐꯣꯡ ꯂꯥꯎꯅ ꯐꯥꯎꯏ꯫ ꯖꯍꯦꯔꯥꯗꯤ ꯈꯟꯈꯤꯕꯅ ꯃꯨꯟꯈꯤꯗꯨꯅ ꯊꯣꯏꯅ ꯋꯥꯈꯜ ꯇꯧꯔꯨꯗꯦ꯫ ꯃꯃꯤꯠ ꯎꯏꯁꯤꯜꯂꯤ꯫ ꯑꯁꯨꯝ ꯄꯪꯈꯟ ꯈꯟꯗꯨꯅ ꯂꯩꯔꯦ꯫ ꯏꯅꯛ ꯅꯛꯅ ꯃꯩ ꯆꯥꯛꯄꯒꯤ ꯃꯈꯣꯜꯒꯨꯝꯕ ꯑꯃ, ꯒꯨꯔꯨꯡ ꯒꯨꯔꯨꯡ ꯂꯥꯎꯕ ꯃꯈꯣꯜ ꯑꯃ ꯍꯥꯏꯐꯦꯠ ꯇꯥꯏ꯫ ꯃꯗꯨꯁꯨ ꯊꯧꯑꯣꯏꯗꯦ꯫ ꯃꯃꯤꯠ ꯄꯥꯡꯗꯦ꯫ ꯖꯍꯦꯔꯥꯒꯤ ꯈꯟꯗꯨꯅ ꯑꯗꯨꯝ ꯂꯩꯔꯤ꯫ ꯃꯃꯥꯡ ꯂꯝꯖꯥꯎꯔꯣꯝꯗꯒꯤ ꯌꯨꯝ ꯃꯩ ꯆꯥꯛꯂꯦ ꯍꯥꯏꯗꯨꯅ ꯌꯥꯝꯅ ꯀꯟꯅ ꯂꯥꯎꯗꯨꯅ ꯅꯤꯄꯥ 2 ꯐꯨꯖꯤꯜꯂꯛꯄꯅ ꯀꯣꯟꯊꯣꯡ ꯂꯥꯟꯁꯤꯜꯂꯛꯄ ꯃꯇꯝ ꯑꯗꯨꯗ ꯏꯕꯦꯝꯆꯥ ꯑꯁꯤ ꯌꯨꯝ ꯃꯩ ꯆꯥꯛꯂꯦ ꯍꯥꯏꯕ ꯚꯥꯞ ꯇꯥꯗꯨꯅ ꯃꯃꯤꯠ ꯈꯪꯄꯥꯡ ꯄꯥꯡꯊꯣꯔꯛꯄꯗ ꯃꯥꯒꯤ ꯁꯅꯪꯈꯥꯔꯣꯝꯗ ꯉꯥꯟ ꯉꯥꯜꯂꯝꯃꯦ꯫ ꯃꯌꯨꯝ ꯆꯥꯛꯂꯦ ꯍꯥꯏꯗꯨꯅ ꯐꯨꯛ ꯍꯧꯒꯠꯇꯨꯅ ꯇꯨꯝꯃꯤꯕ ꯃꯆꯥ ꯑꯗꯨ ꯄꯥꯛ ꯂꯥꯛꯇꯨꯅ ꯂꯥꯎꯗꯨꯅ ꯏꯃꯨꯡ ꯂꯝꯌꯥꯏꯗ ꯆꯦꯜꯂꯦ꯫ ꯊꯣꯡ ꯍꯥꯡꯗꯣꯛꯀꯅꯤ ꯍꯥꯏꯕ ꯋꯥꯈꯜ ꯃꯥꯡꯂꯦ꯫ ꯊꯣꯡ ꯃꯄꯥ ꯈꯪꯈꯤꯗꯔꯦ꯫ ꯃꯥꯅ ꯈꯪꯂꯛꯄ ꯃꯇꯝ ꯑꯁꯤꯗ ꯃꯧꯄꯥ ꯑꯗꯨꯁꯨ ꯇꯥꯔꯛꯏ꯫ ꯃꯥꯒꯤ ꯅꯨꯄꯤ ꯑꯉꯥꯡ ꯂꯣꯏꯅ ꯂꯥꯛꯇꯨꯅ ꯆꯤꯡꯊꯣꯔꯛꯂꯒ ꯃꯃꯥꯡ ꯊꯣꯡ ꯍꯥꯡꯗꯣꯛꯇꯨꯅ ꯂꯣꯏꯅ ꯐꯨꯗꯣꯛꯅꯔꯛꯂꯦ꯫ ꯄꯦꯇ꯭ꯔꯣꯜꯅ ꯊꯥꯕ ꯃꯩ ꯑꯣꯏꯅ ꯇꯧꯔ ꯃꯥꯜꯂꯦ꯫ ꯐꯣꯡ ꯍꯧꯗꯨꯅ ꯏꯕꯦꯝꯆꯥꯒꯤꯗꯤ ꯃꯃꯥꯡ ꯊꯣꯡꯗ ꯂꯩꯔꯤꯕ ꯃꯥꯏꯀꯩ ꯑꯁꯤ ꯃꯩ ꯁꯤꯟꯕ ꯊꯣꯡꯅꯩ꯫ ꯏꯕꯦꯝꯆꯥꯅꯁꯨ ꯊꯣꯡ ꯑꯁꯤ ꯍꯥꯡꯗꯣꯛꯀꯅꯤ ꯍꯥꯏꯕ ꯈꯪꯈꯤꯗꯔꯦ꯫ ꯃꯄꯥꯟꯗꯒꯤ ꯃꯤꯅꯁꯨ ꯆꯪꯗꯨꯅ ꯊꯣꯡ ꯍꯥꯡꯗꯣꯛꯄ ꯉꯝꯗꯔꯦ꯫ ꯇꯨꯝꯗꯕꯅꯤꯅ ꯆꯦꯛ ꯁꯥꯕ ꯖꯍꯦꯔꯥ ꯈꯣꯏ ꯑꯁꯤ ꯍꯦꯛ ꯂꯥꯎꯔꯛꯄꯗ ꯂꯣꯏꯅ ꯆꯣꯡꯊꯣꯔꯛꯇꯨꯅ ꯆꯥꯛꯂꯤꯕ ꯃꯥꯏꯀꯩ ꯑꯁꯤ ꯌꯦꯡꯅꯔꯛꯂꯦ꯫ ꯖꯍꯦꯔꯥ ꯃꯃꯥ ꯃꯆꯥꯁꯨ ꯊꯣꯔꯛꯂꯦ꯫ ꯃꯈꯣꯏ ꯌꯨꯝ ꯑꯗꯨ ꯃꯩ ꯊꯥꯗꯣꯛꯄꯤꯔꯦ ꯍꯥꯏꯕꯁꯤ ꯆꯞ ꯌꯨꯡꯅ ꯅꯤꯡꯂꯦ꯫ ꯃꯃꯥ ꯃꯆꯥ ꯑꯁꯤ ꯀꯞꯂꯦ꯫ ꯅꯤꯄꯥ ꯃꯌꯥꯝ ꯑꯗꯨ ꯃꯩ ꯆꯥꯛꯄꯒꯤ ꯍꯧꯅꯕ ꯑꯁꯣꯝꯗ ꯀꯔꯤ ꯊꯣꯛꯀꯗꯒꯦ ꯍꯥꯏꯕ ꯈꯟꯅꯕ ꯂꯩꯇꯅ ꯑꯌꯥꯝꯕ ꯆꯦꯟꯅꯈ꯭ꯔꯦ꯫ ꯇꯣꯝꯕꯤ ꯕꯤꯕꯤꯅ ꯃꯥꯡꯂꯦ, ꯑꯁꯣꯝꯗ ꯂꯩꯍꯧꯔꯣꯏꯗꯧꯔꯦ ꯍꯥꯏꯗꯨꯅ ꯆꯣꯡꯊꯣꯔꯛꯇꯨꯅ ꯊꯠꯂꯦ꯫ ꯃꯤ ꯂꯣꯏꯅ ꯆꯠꯈ꯭ꯔꯕꯗꯤ ꯀꯝꯗꯧꯅꯤ, ꯆꯠꯄꯤꯈꯤꯅꯨ ꯍꯥꯏꯗꯨꯅ ꯈꯥꯝꯃꯤ꯫ ꯕꯨꯙꯤ ꯇꯥꯕ ꯑꯍꯜ ꯑꯃꯅ ꯆꯨꯝꯃꯤ ꯏꯅꯥꯎꯁꯥ, ꯆꯠꯄ ꯌꯥꯗꯦ ꯍꯥꯏꯗꯨꯅ ꯅꯤꯄꯥ 5 ꯈꯥꯝꯃꯤ꯫ ꯖꯍꯦꯔꯥ ꯈꯪꯕ ꯅꯤꯄꯥ 2 ꯑꯗꯨꯒ ꯂꯩꯔꯤ꯫ ꯋꯥꯡꯈꯩ ꯂꯩꯀꯥꯏ, ꯈ꯭ꯋꯥꯏꯔꯝꯕꯟ, ꯊꯥꯡꯃꯩꯕꯟ, ꯀꯩꯁꯥꯝꯄꯥꯠ, ꯃꯣꯏꯔꯥꯡꯈꯣꯝ, ꯁꯤꯡꯖꯃꯩꯗꯒꯤ ꯐꯥꯎꯕ ꯂꯝꯖꯥꯎꯗ ꯂꯩꯔꯝꯕ ꯇꯨꯝꯃꯝꯗꯕ ꯃꯤꯁꯤꯡ ꯍꯥꯟꯅ ꯊꯨꯡꯉꯤ꯫ ꯄꯨꯡꯅꯤꯟ ꯅꯤꯟꯈ꯭ꯔꯦ꯫ ꯂꯝꯕꯤ ꯑꯁꯤ ꯃꯤꯅ ꯆꯦꯟꯅꯔꯛꯄꯅ ꯃꯔꯤ ꯁꯝꯅꯈ꯭ꯔꯦ꯫ ꯏꯕꯦꯝꯆꯥꯒꯤ ꯏꯪꯈꯣꯜ ꯊꯟꯈ꯭ꯔꯦ꯫ ꯃꯃꯥꯒ ꯖꯍꯦꯔꯥꯒ ꯅꯤꯄꯥ 8ꯒ ꯃꯩ ꯆꯥꯛꯂꯤꯕ ꯃꯥꯏꯀꯩ ꯑꯁꯤ ꯌꯦꯡꯗꯨꯅ ꯆꯞ ꯂꯦꯞꯇꯨꯅ ꯂꯩꯔꯤ꯫ ꯃꯤ ꯆꯦꯟꯅꯕꯒꯤ ꯆꯦꯟꯅꯕ, ꯃꯈꯣꯏꯗꯤ ꯊꯣꯏꯅ ꯑꯌꯥꯝꯕ ꯈꯜꯂꯨꯕ ꯂꯩꯇꯦ꯫ ꯃꯈꯣꯏ ꯑꯁꯤ ꯇꯞꯅ ꯅꯤꯄꯥ 10ꯃꯨꯛ ꯆꯪꯂꯛꯏ꯫ ꯇꯣꯝꯕꯤ ꯕꯤꯕꯤꯅ ꯍꯟꯅ ꯌꯦꯡꯊꯣꯛꯈꯤꯕꯗ ꯎꯔꯨꯔꯦ꯫ 5-6ꯅ ꯅꯤꯄꯥꯔꯣꯝꯗ ꯐꯨꯖꯤꯜꯂꯤ꯫ 3-4ꯅ ꯖꯍꯦꯔꯥꯒꯤꯗ ꯐꯨꯖꯤꯜꯂꯛꯇꯨꯅ ꯃꯈꯨꯠ ꯄꯥꯏꯒꯦ ꯇꯧꯕꯗ ꯖꯍꯦꯔꯥ ꯑꯁꯤ ꯂꯥꯎꯗꯨꯅ ꯆꯦꯜꯂꯤ꯫ ꯖꯍꯦꯔꯥ ꯇꯥꯟꯅꯔꯤꯕꯁꯤꯡ ꯑꯗꯨ ꯆꯦꯛ ꯁꯥꯕ ꯀꯥꯡꯕꯨꯅ ꯊꯠꯂꯤ꯫ ꯃꯈꯣꯏ ꯃꯔꯨꯝꯗ ꯖꯍꯦꯔꯥ ꯂꯩꯁꯤꯟꯕꯒ ꯅꯤꯄꯥ 10ꯃꯨꯛ ꯑꯗꯨꯅ ꯆꯦꯛ ꯁꯥꯕꯁꯤꯡꯒ ꯑꯗꯨꯝ ꯌꯦꯠꯅꯈ꯭ꯔꯦ꯫ ꯈꯨꯠ ꯊꯣꯛꯅꯔꯦ, ꯐꯨꯅꯔꯦ, ꯆꯩꯅ ꯀꯟꯕ ꯈꯨꯠꯀ ꯇꯧꯅꯕ ꯌꯥꯎꯅꯔꯦ꯫ ꯁꯪꯁꯥꯔꯁꯤꯗ ꯃꯤꯑꯣꯏꯕꯒꯤ ꯄꯨꯛꯅꯤꯡꯒꯤ ꯃꯆꯨ ꯍꯥꯏꯕꯁꯤꯗꯤ ꯎꯅꯥ ꯁꯤꯡꯅꯥꯒꯤ ꯃꯆꯨꯅ ꯀꯔꯤꯁꯨ ꯌꯥꯝꯅ ꯍꯦꯟꯕ ꯅꯠꯇ ꯃꯥꯜꯂꯦ꯫ ꯀꯅꯥ ꯑꯃꯅ ꯃꯤꯉꯣꯟꯗ ꯅꯤꯗꯨꯅ ꯅꯞꯆꯔꯨꯗꯧ ꯆꯥꯖꯔꯨꯗꯧ ꯁꯔꯨꯛꯄꯨꯗꯤ ꯁꯤꯖꯈꯤꯒꯦ ꯍꯥꯏ꯫ ꯆꯤꯔꯣꯟꯗ ꯇꯧꯗꯨꯅ ꯆꯥꯕꯁꯨ ꯌꯥꯎꯏ꯫ ꯑꯃꯅ ꯃꯤꯒꯤꯗꯃꯛꯇꯤ ꯉꯝꯃꯤ꯫ ꯃꯁꯥꯒꯤ ꯍꯥꯏꯖꯔꯨ ꯍꯥꯏꯕꯗꯤ ꯃꯌꯥ ꯀꯥꯊꯣꯛꯄ ꯉꯝꯗꯕ ꯂꯩ꯫ ꯍꯟꯗꯛ ꯆꯦꯛ ꯁꯥꯕ ꯅꯤꯄꯥꯁꯤꯡ ꯑꯁꯤꯒꯤ ꯃꯅꯨꯡꯗ ꯍꯥꯏꯔꯤꯕ ꯃꯤꯁꯤꯡ ꯑꯁꯤꯒꯤ ꯃꯅꯨꯡ ꯆꯟꯕ ꯑꯣꯟꯊꯣꯛꯄ ꯌꯥꯎꯏ꯫ ꯉꯥꯎꯕ ꯍꯧꯅꯕ ꯃꯈꯩ ꯉꯥꯎꯔꯨꯔꯒ ꯄꯥꯡꯒꯜ ꯂꯩꯗꯨꯅ ꯁꯨꯔꯨꯕ, ꯃꯁꯤꯃꯛꯅ ꯖꯤꯕꯤꯀꯥ ꯑꯣꯏꯔꯒꯦ ꯍꯥꯏꯕ, ꯇꯧꯅꯤꯡꯉꯥꯏ ꯂꯩꯇꯕꯗꯒꯤ ꯁꯨꯔꯝꯕ, ꯅꯕꯒ꯭ꯔꯍꯒꯤ ꯆꯀ꯭ꯔꯤꯃꯛꯅ ꯃꯈꯥ ꯄꯣꯟꯕ, ꯃꯤꯔꯛ ꯇꯤꯟꯕ ꯄꯥꯝꯗ꯭ꯔꯕ, ꯁꯤꯕ ꯃꯆꯦꯠ ꯑꯃꯠꯇ ꯀꯤꯗ꯭ꯔꯕ, ꯁꯅꯥꯕꯨ ꯐꯗꯤꯅ ꯈꯨꯝꯕꯒꯨꯝ ꯖꯥꯠ ꯁꯨꯏ꯫ ꯃꯤ ꯍꯥꯏꯕꯁꯤꯗꯤ ꯃꯀꯣꯛꯇ ꯃꯁꯝ ꯍꯧꯔꯕꯗ ꯂꯥꯏꯕ ꯅꯠꯇꯦ ꯍꯥꯏꯕꯁꯤꯗ ꯂꯦꯡꯗꯕꯅꯤ꯫ ꯑꯃꯣꯠꯄ ꯐꯤꯖꯦꯠꯅ ꯁꯦꯒꯥꯏꯕ ꯌꯨꯝꯅ, ꯑꯃꯣꯠ ꯁꯤꯟꯐꯝꯅꯁꯨ ꯃꯤꯒꯤ ꯃꯒꯨꯟ ꯈꯛ ꯃꯥꯡꯍꯟꯕ ꯉꯝꯗꯦ꯫ ꯅꯤꯄꯥ ꯑꯗꯨ ꯈꯨꯠꯂꯥꯏ ꯑꯇꯩ ꯄꯥꯏꯕ ꯅꯪꯍꯧꯗꯔꯦ꯫
ꯖꯍꯦꯔꯥꯕꯨ ꯐꯥꯒꯦ ꯇꯧꯕ ꯑꯀꯣꯟꯕ ꯅꯤꯄꯥ ꯑꯃꯁꯨ ꯃꯥꯅ ꯊꯠꯂꯤ꯫ ꯅꯤꯄꯥ ꯑꯗꯨꯅ ꯄꯥꯏꯕ ꯆꯩꯗꯨ ꯃꯉꯣꯟꯗ ꯍꯥꯏꯊꯔꯛꯏ꯫ ꯃꯥꯅ ꯆꯩꯗꯣꯟꯗ ꯇꯥꯞ ꯑꯣꯛꯇꯨꯅ ꯁꯠꯈ꯭ꯔꯦ꯫ ꯆꯩ ꯑꯗꯨ ꯐꯪꯕꯗ ꯊꯤꯟꯗꯦ, ꯃꯆꯨꯕꯥꯗ ꯐꯨꯔꯦ, ꯇꯨꯔꯦ꯫ ꯑꯇꯩ ꯑꯗꯨ ꯃꯥꯅ ꯇꯥꯟꯅꯗꯨꯅ ꯐꯨꯕꯗ ꯃꯌꯥꯝ ꯑꯗꯨ ꯂꯦꯞꯄ ꯌꯥꯗꯗꯨꯅ ꯀꯥꯏꯗꯨꯅ ꯆꯦꯜꯂꯤ꯫ ꯅꯤꯄꯥ ꯑꯇꯨꯕ ꯑꯗꯨꯕꯨ ꯍꯧꯒꯠꯇꯨꯅ ꯆꯦꯜꯂꯤ꯫ ꯉꯍꯥꯛ ꯂꯩꯅꯔꯤꯉꯩꯁꯤꯗ ꯅꯤꯄꯥ 10 ꯑꯃ ꯂꯥꯛꯇꯨꯅ ꯑꯅꯧꯕ ꯀꯥꯡꯕꯨ ꯑꯗꯨꯒ ꯅꯤꯄꯥ 10 ꯑꯁꯤꯒ ꯅꯤꯄꯥ 9 ꯑꯁꯤꯒ ꯑꯃꯨꯛ ꯍꯟꯅ ꯌꯩꯅꯔꯦ꯫ ꯑꯀꯣꯟꯕ ꯁꯣꯛꯅꯕꯁꯤꯗꯤ ꯆꯦꯛ ꯁꯥꯕ ꯀꯥꯡꯕꯨꯅ ꯆꯦꯛꯀꯣꯟ ꯃꯅꯨꯡꯂꯣꯝꯗ ꯃꯄꯥꯟꯗ ꯀꯨꯟꯅꯗꯨꯅ ꯇꯥꯔꯛꯂꯦ꯫ ꯌꯩꯅꯕꯁꯤ ꯂꯝꯖꯥꯎꯗ ꯌꯨꯝ ꯆꯥꯛꯄꯒꯤ ꯃꯩ ꯆꯦꯟꯕ ꯑꯗꯨ ꯇꯥꯔꯛꯂꯦ꯫ ꯃꯤ ꯑꯆꯠꯄ ꯃꯈꯩ ꯍꯥꯏꯖꯤꯜꯂꯛꯇꯨꯅ ꯅꯤꯄꯥ 10 ꯑꯁꯤꯕꯨ ꯀꯣꯏꯔꯦ꯫ ꯍꯨꯔꯥꯟꯕ ꯀꯥꯡꯕꯨꯅꯤ ꯍꯥꯏꯅ ꯂꯥꯎꯔꯦ꯫ 10 ꯑꯁꯤ ꯊꯥꯡꯆꯞꯅꯔꯦ, ꯀꯥꯏꯗꯨꯅ ꯑꯌꯥꯝꯕ ꯆꯦꯟꯈ꯭ꯔꯦ꯫ ꯅꯤꯄꯥ 5 ꯌꯥꯝꯅ ꯊꯤꯅ ꯁꯣꯛꯂꯦ, ꯇꯨꯍꯧꯔꯦ꯫ ꯄꯥꯡꯒꯟ ꯉꯥꯛꯇ ꯑꯣꯏꯔꯝꯃꯦ꯫ 5 ꯑꯗꯨ ꯊꯅꯥꯅ ꯄꯨꯈ꯭ꯔꯦ꯫ ꯏꯕꯦꯝꯆꯥꯕꯨ ꯃꯩꯅ ꯀꯣꯏꯈꯤꯕ ꯑꯗꯨꯒꯤ ꯃꯤ ꯆꯥꯛꯂꯦ ꯍꯥꯏꯅ ꯂꯥꯎꯅꯈꯤꯕꯅ ꯑꯃꯒ ꯑꯃꯒ ꯒ꯭ꯌꯥꯟ ꯃꯥꯡꯅꯈꯤ꯫ ꯃꯃꯥꯡꯊꯣꯡ ꯑꯗꯣꯝꯗ ꯃꯤ ꯆꯪꯕ ꯉꯝꯗꯔꯦ꯫ ꯃꯧꯄ꯭ꯋꯥ ꯑꯗꯨꯅ ꯀꯣꯏꯅ ꯃꯩꯒꯤ ꯑꯍꯥꯡꯕ ꯌꯦꯡꯕꯗ ꯑꯋꯥꯡ ꯊꯪꯕꯗ ꯃꯤꯍꯨꯠ ꯊꯣꯡ ꯑꯃ ꯐꯪꯂꯦ꯫ ꯃꯗꯨ ꯃꯌꯥꯝ ꯊꯨꯗꯦꯛꯇꯨꯅ ꯏꯕꯦꯝꯆꯥ ꯃꯃꯥ ꯃꯆꯥ ꯂꯧꯊꯣꯛꯂꯦ꯫ ꯊꯥꯎꯅ ꯊꯥꯕ ꯑꯣꯏꯕꯒꯤ ꯃꯩ ꯁꯤꯟꯕꯗꯤ ꯏꯃꯨꯡ ꯃꯩ ꯐꯥꯎꯔꯝꯗꯦ꯫ ꯏꯕꯦꯝꯆꯥ ꯑꯗꯨ ꯊꯛ ꯊꯛ ꯅꯤꯛꯈꯤꯕꯅ ꯃꯄꯥꯟꯗ ꯄꯨꯊꯣꯛꯂꯕ ꯐꯥꯎꯕ ꯒ꯭ꯌꯥꯟ ꯑꯗꯨꯝ ꯇꯥꯈꯤꯗꯦ꯫ ꯃꯩ ꯎꯗꯕ ꯌꯨꯝꯂꯣꯟ ꯑꯃ ꯑꯅꯤꯅ ꯃꯃꯥ ꯃꯆꯥ ꯄꯨꯊꯣꯛꯇꯨꯅ ꯂꯥꯛꯅꯈ꯭ꯔꯦ꯫ ꯂꯩꯄꯥꯛꯅ ꯌꯨꯝ ꯑꯁꯤ ꯀꯟꯈ꯭ꯔꯦ꯫ ꯌꯨꯝ ꯆꯥꯛꯄꯒꯤ ꯃꯔꯝꯗ ꯊꯥꯖꯕ ꯃꯤꯒꯤ ꯃꯃꯤꯡ ꯍꯥꯞꯇꯨꯅ ꯑꯦꯖꯥꯍꯔ ꯇꯧꯈ꯭ꯔꯦ꯫ ꯊꯅꯥꯅ ꯌꯩꯅꯕ ꯑꯃꯁꯨꯡ ꯌꯨꯝ ꯆꯥꯛꯄ ꯃꯐꯝ ꯑꯁꯤꯗ ꯇꯗꯟꯇ ꯇꯧꯈ꯭ꯔꯦ꯫ ꯌꯩꯅꯕꯒꯤꯗꯃꯛ ꯃꯤ 5 ꯑꯗꯨꯕꯨ ꯑꯁꯥꯃꯤ ꯄꯥꯜꯂꯦ꯫ ꯒꯣꯄꯥꯜ ꯑꯁꯤ ꯑꯌꯨꯛ ꯅꯨꯃꯤꯠ ꯃꯥꯡꯒꯣꯜ ꯃꯌꯥ ꯌꯧꯕꯗ ꯆꯦꯛꯀꯣꯟꯗ ꯊꯨꯡꯈ꯭ꯔꯦ꯫ ꯃꯔꯝ ꯄꯨꯝꯅꯃꯛ ꯍꯪꯅꯔꯦ꯫ ꯒꯣꯄꯥꯜꯒꯤ ꯕꯨꯙꯤꯗꯗꯤ ꯌꯩꯅꯕꯒꯤ ꯃꯔꯝꯗ ꯖꯍꯦꯔꯥ ꯐꯥꯒꯦ ꯇꯧꯔꯦ ꯍꯥꯏꯕ ꯋꯥꯐꯝ ꯑꯁꯤ ꯊꯨꯞꯈꯤꯗꯨꯅ ꯍꯨꯔꯥꯟꯕ ꯆꯪꯂꯛꯄꯅꯤ ꯍꯥꯏꯅ ꯊꯩꯔꯛꯏ꯫ ꯌꯨꯝ ꯃꯩ ꯊꯥꯕ ꯑꯁꯤ ꯖꯍꯦꯔꯥꯒꯤ ꯃꯔꯝꯗꯗꯤ ꯗꯨꯁꯃꯟꯅ ꯊꯥꯕꯅꯤ ꯍꯥꯏꯅ ꯏꯕꯦꯝꯆꯥꯅ ꯄ꯭ꯔꯃꯥꯟ ꯄꯤ꯫ ꯅꯨꯃꯤꯠ ꯑꯁꯤꯒꯤ ꯑꯌꯨꯛꯇꯒꯤ ꯅꯨꯡꯊꯤꯜ ꯄꯨꯡ 3-4 ꯇꯥꯕꯗ ꯊꯅꯥꯒꯤ ꯇꯗꯟꯇ ꯆꯥꯎꯔꯥꯛꯄ ꯑꯃ ꯂꯣꯏꯈ꯭ꯔꯦ꯫ ꯁꯪꯁꯥꯔꯁꯤꯗ ꯇꯤꯟꯅꯔꯨꯕ ꯁꯪꯒ ꯂꯣꯏꯅꯔꯨꯕ ꯈꯣꯡꯐꯝ ꯍꯥꯏꯕꯁꯤ ꯑꯃꯒꯤ ꯑꯋꯥꯕꯗ ꯑꯃ ꯌꯥꯎꯗꯕ ꯌꯥꯗꯦ꯫ ꯑꯃꯒꯤ ꯅꯨꯡꯉꯥꯏꯔꯕꯁꯨ ꯃꯗꯨꯕꯨ ꯍꯔꯥꯎꯗꯕ ꯉꯝꯗꯦ꯫ ꯁꯨꯝꯅ ꯃꯁꯝ ꯃꯁꯝ ꯏꯁꯝ ꯁꯝꯅꯕ ꯍꯣꯠꯅꯩ꯫ ꯖꯍꯦꯔꯥꯅ ꯃꯨꯁꯜꯃꯥꯟ ꯑꯣꯏꯅ ꯄꯣꯛꯎꯕ, ꯐꯇꯤꯃꯥꯟ ꯇꯣꯝꯕ ꯃꯤꯌꯥꯒ ꯁꯝꯅꯔꯨꯕ, ꯑꯃꯔꯣꯝꯗ ꯏꯕꯦꯝꯆꯥ ꯀꯨꯟꯖꯣꯒ ꯁꯝꯅꯔꯨꯕ ꯒꯣꯄꯥꯜ ꯄꯨꯝꯅꯃꯛ ꯑꯁꯤ ꯑꯋꯥꯕꯒꯤ ꯃꯔꯤ ꯆꯠꯂꯤ꯫ ꯏꯕꯦꯝꯆꯥꯒꯤ ꯑꯋꯥꯕ, ꯖꯍꯦꯔꯥꯒꯤ ꯑꯋꯥꯕ ꯃꯇꯝ ꯑꯁꯤ ꯆꯞ ꯃꯥꯟꯅꯔꯦ꯫ ꯇꯣꯝꯕꯤ ꯕꯤꯕꯤꯅ ꯒꯣꯄꯥꯜꯗ ꯃꯃꯤꯠꯇ ꯃꯄꯤ ꯇꯥꯗꯨꯅ ꯍꯥꯏ, "ꯏꯃꯥꯒꯤ ꯏꯕꯨꯡꯉꯣ, ꯏꯃꯥꯕꯨ ꯅꯨꯡꯊꯤꯟꯗꯤ ꯍꯤꯡꯒꯗ꯭ꯔꯃ ꯈꯜꯂꯤ꯫ ꯑꯍꯤꯡ ꯑꯣꯏꯔꯛꯂꯕꯗꯤ ꯁꯣꯔ ꯍꯣꯟꯕ ꯉꯝꯗꯔꯦ꯫ ꯆꯠꯈ꯭ꯔꯤꯕ ꯑꯍꯤꯡ ꯑꯁꯤꯗ ꯊꯣꯛꯈ꯭ꯔꯤꯕ ꯊꯕꯛ ꯑꯁꯤꯅꯤ꯫ ꯃꯨꯁꯜꯃꯥꯟ ꯀꯥꯡꯕꯨ ꯑꯁꯤꯅ ꯎꯗ ꯈꯪꯗꯕ ꯂꯝꯗ ꯏꯃꯥꯕꯨ ꯂꯩꯖꯈ꯭ꯔꯒꯦ꯫ ꯅꯪꯒꯤ ꯅꯄꯥꯅ ꯏꯃꯥꯕꯨ ꯅꯆꯟ ꯑꯁꯤꯒ ꯀꯥꯏꯅꯗꯅ ꯉꯁꯤ ꯐꯥꯎꯕ ꯍꯤꯡꯂꯦ꯫ ꯍꯌꯦꯡ ꯀꯔꯤ ꯑꯣꯏꯒꯗꯒꯦ ꯍꯥꯏꯕ ꯏꯃꯥ ꯍꯥꯏꯕ ꯉꯝꯗꯔꯦ꯫ ꯏꯃꯥꯕꯨ ꯅꯆꯟ ꯑꯁꯤꯕꯨ ꯅꯪꯅ ꯏꯃꯥꯅꯤ, ꯏꯆꯟꯅꯤ ꯍꯥꯏꯗꯨꯅ ꯅꯪꯒꯤꯗ ꯅꯌꯨꯝꯗ ꯊꯝꯕꯤꯕ ꯌꯥꯕꯁꯨ ꯊꯣꯛꯇꯦꯗꯣ꯫ ꯄꯥꯞ ꯆꯦꯜꯂꯕ ꯃꯄꯣꯛ ꯑꯃꯗ ꯏꯃꯥꯅ ꯄꯣꯛꯎꯕꯅ ꯏꯃꯥꯒ ꯏꯆꯥꯒ ꯏꯁꯥ ꯑꯃꯠꯇ ꯑꯣꯏꯖꯔꯕꯁꯨ ꯖꯥꯇꯤ ꯙꯔꯃꯒꯤ ꯅꯨꯡꯁꯤ ꯍꯩꯇ꯭ꯔꯕ ꯑꯀꯟꯕ ꯅꯣꯡꯃꯩ ꯁꯤꯡꯖꯪꯅ ꯏꯈꯨꯠ ꯏꯈꯣꯡ ꯅꯥꯝꯃ ꯅꯥꯝꯃ ꯇꯥꯅ ꯍꯛꯆꯥꯡ ꯑꯃꯠꯇꯕꯨ ꯈꯥꯏꯕꯣꯛ ꯈꯥꯏꯕꯣꯛ ꯇꯥꯍꯟꯕꯤꯔꯦ꯫ ꯏꯆꯥꯅꯤ, ꯅꯪꯒꯤ ꯁꯦꯕꯥ ꯏꯃꯥꯅ ꯇꯧꯕ ꯌꯥꯗꯔꯦ꯫ ꯃꯕꯨꯡꯅꯤ, ꯅꯪꯅ ꯅꯆꯟ ꯌꯣꯛꯄꯤꯕ ꯉꯝꯗꯦ꯫ ꯏꯃꯥ ꯏꯆꯥ ꯑꯩꯈꯣꯏꯒꯤ ꯑꯁꯨꯛ ꯊꯤꯕ ꯃꯄꯣꯛꯄꯨ ꯗꯨꯅꯤꯌꯥ ꯑꯁꯤꯗ ꯀꯗꯥꯏꯗꯕꯨ ꯂꯩꯖꯔꯨꯒꯗꯒꯦ? ꯀꯔꯤꯗꯧꯗꯨꯅ ꯗꯨꯅꯤꯌꯥ ꯑꯁꯤꯗ ꯏꯃꯥꯅꯤ ꯏꯆꯥꯅꯤ ꯍꯥꯏꯗꯨꯅ ꯖꯥꯇꯤ ꯇꯣꯉꯥꯟꯕ ꯍꯧꯅꯕꯤꯒꯤ ꯃꯩꯔꯛꯇ ꯑꯩꯈꯣꯏꯕु ꯀꯔꯝꯕ ꯂꯥꯏꯅ ꯅꯨꯡꯁꯤꯅꯕꯒꯤ ꯃꯔꯤ ꯑꯁꯤ ꯊꯝꯕꯤꯔꯝꯃꯤ? ꯕꯤꯙꯥꯇꯥꯒꯤ ꯅꯨꯡꯁꯤ ꯈꯪꯗꯕ ꯅꯤꯌꯝꯂꯥ? ꯏꯃꯥ ꯏꯆꯥ ꯑꯩꯈꯣꯏꯒꯤ ꯀꯔꯃꯅꯔꯥ? ꯏꯃꯥꯒꯤ ꯏꯕꯨꯡꯉꯣ, ꯏꯃꯥꯕꯨ ꯀꯔꯤ ꯑꯣꯏꯔꯁꯤꯒꯦ? ꯅꯪꯅ ꯏꯃꯥꯒꯤꯗꯃꯛ ꯑꯁꯨꯛ ꯋꯥꯅ ꯍꯣꯠꯅꯕꯕꯨ ꯍꯩꯔꯥꯡ ꯃꯆꯦꯠ ꯑꯃꯠꯇꯕꯨ ꯑꯁꯣꯟꯕꯤ ꯅꯃꯥ ꯑꯩꯒꯤ ꯏꯈꯨꯠ ꯑꯁꯤꯅ ꯅꯌꯥꯗ ꯏꯟꯕ ꯌꯥꯗꯕꯕꯨ ꯏꯃꯥꯒꯤ ꯀꯔꯤꯗ ꯅꯣꯡꯗꯝ ꯊꯤꯕ ꯂꯥꯏꯕꯛꯅꯣ? ꯅꯪꯕꯨ ꯏꯃꯥꯒꯤ ꯀꯔꯝꯕ ꯏꯆꯥꯅꯣ? ꯏꯃꯥꯕꯨ ꯅꯪꯒꯤ ꯀꯔꯝꯕ ꯅꯃꯥꯅꯣ? ꯂꯥꯏꯕꯛ ꯊꯤꯔꯕꯤ ꯅꯆꯟ ꯑꯁꯤꯅ ꯅꯪꯕु ꯀꯔꯝꯕ ꯃꯕꯨꯡꯅꯣ? ꯏꯃꯥꯒꯤ ꯏꯕꯨꯡꯉꯣ, ꯄꯟꯕꯤꯔꯒꯅꯨ꯫ ꯏꯃꯥꯒ ꯅꯆꯟꯒ ꯄꯨꯗꯨꯅ ꯅꯆꯟ ꯑꯃ ꯑꯗꯨꯒꯤ ꯃꯅꯥꯛꯇ ꯆꯠꯂꯣ꯫ ꯏꯃꯥ ꯂꯩꯅꯤꯡꯗꯔꯦ꯫
Mamitta mapina tatpa leitare. Higi kappe. Imagi bungo kari haigine nangbo haiduna hanna hangi. Ima karigi satadage satkani haina khome. Zahera leizaba ngamde. Aniduna wa singangneringe asida khangpok sangi yana khamarum mamada phamduna mamai phi khumduna kaptuna leire. Tombi bibina masage awabasi imungdagi ure. Hairae. Zahe, lao, kadaiduna nangna phamuri tubo. Asumna kaurae. Zahra haugatte, kaptuna dum leire. Amuka suhana kaurae. Lao ne nangbo. Zahra adum leire. Gopana. Ibema, imung sang lau ne. Zahe nangbo. Gopana mahausa ibema hai. Zahra hai. Zahe haiba wahai asi amukta haide. Gopana Zahe haiba asida mama masagi thamoy asi puba yakhidare. Zahra madudana hena kapkhare. Mama thokhiduna makhut laktuna singure. Imungda mama masa sangminarakle. Zahra gi thamoy ningjaba nungshijabagi arumba masa asibu yeknaba mayam asigi thauri thaduna singlakpa asida arumbana hende asingbana wate. Arumba kangi kangkhongna leipakta puthabagum makhong phukpa thangba ngamde. Khangpok sangi imungda uruba satpa gulab na daugum ngang na tai. Mai phaklanglomda onsinduna pundrei lepi.